ꯑꯗꯨꯃꯥꯏꯅ ꯇꯧꯅꯨꯍꯦ ꯑꯩꯁꯨ ꯀꯞꯅꯤꯡꯉꯛꯀꯦ ꯇꯧꯋꯦ ꯃꯥꯅ ꯑꯩꯕꯨ ꯀꯥꯎꯈ꯭ꯔꯕꯁꯨ ꯑꯩꯅꯗꯤ ꯃꯤꯀꯞ ꯑꯃꯠꯇꯁꯨ ꯀꯥꯎꯕ ꯉꯝꯗꯦ ꯀꯣꯏꯅꯗꯅ ꯃꯤꯅ ꯄꯪꯍꯥꯏ ꯍꯥꯏꯅꯕꯗꯣ ꯁꯨꯝ ꯇꯜꯂꯤꯕ ꯌꯥꯝ ꯍꯥꯏꯅꯅꯤꯡꯉꯗꯤ ꯄꯦꯟꯅ ꯍꯥꯏꯅꯔꯣꯅ ꯀꯣꯏꯅꯅꯤꯀꯣ ꯀꯔꯤ ꯊꯣꯛꯑꯦꯅ ꯇꯧꯖ ꯁꯥꯔꯤꯅꯣ ꯀꯩꯗꯧꯔꯒꯦ ꯕꯥꯕꯨ ꯋꯥꯁꯦ ꯑꯃꯨꯛ ꯍꯥꯏꯕꯗꯅ ꯁꯤꯗ꯭ꯔꯤ ꯐꯥꯎꯕ ꯀꯥꯎꯔꯣꯏꯗ ꯃꯤꯒꯤ ꯌꯨꯝ ꯆꯪꯕꯗꯅꯦ ꯈꯣꯡꯎꯞꯇꯨꯗꯤ ꯂꯧꯊꯣꯛꯎꯀꯣ ꯏꯄꯥꯅ ꯍꯥꯏꯁꯤ ꯇꯧꯍꯩꯗꯦꯕ ꯍꯣꯏ ꯄꯥꯕꯨꯡ ꯏꯄꯥꯗꯤꯅꯦ ꯗꯣꯡꯗꯣꯡꯅꯤꯀꯣ ꯍꯪꯒꯣꯏꯔꯨꯅꯨ ꯀꯩꯝꯇ ꯍꯪꯒꯣꯏꯔꯨꯅꯨ 시디 가나 로이다. 아이, 너무 급하러 봐. 시, 너무 급하러 봐. 시, 쿡도 없다 놓요. 돼. 모이 마샤누피도 마삭 그야 하옵디다. 우주두가 야다두가 아씨 독시. 플랜 암 칼림니. 한닥나 그럼 많은 플랜. 농마에서 와 상맘 레이란 칼리바. 이모는 빗보로 하라가 농마에서 와 상맘을 레이게 하르시고. 리르가 종엄 짜도 와시 양말 그래도 거이보. 또 흘러드나 봐. 완범 짜는 바로 타벅다 때린 떠오니셔. 오피서가 말로래. 아두수 타이네기 오피서. 기로엔 게비데 왜 와니다. 레샤비미암 꼬이탄다나 그니 아투부 맞담다. 아이니 마부. 아마 발람다. 마붕이 만학다 테니. 잣다바수 야로이. 분치 ጭ쁘기 염치라 할 것이 야로. 에마, 에코이 메이테이기 잣나비. culture 피제 짝짝. 닥시 가시 카라디 ngakna satpa pami pa. Mau ama oiredi. Mau amagi pijol satkadabani. Samna thadokduna lambi lamjaw satpa hongnadine. Asi harisina aroibani ko. Anirak suna hainagumsi. ꯑꯩꯈꯣꯏ ꯃꯨꯛ ꯇꯣꯟꯕꯁꯤꯕꯨ ꯂꯩꯔꯝꯈꯤꯗ꯭ꯔꯅꯦ ꯃꯦꯝꯊꯣꯏꯒꯤ ꯃꯃꯥꯅ ꯋꯥ ꯈꯔ ꯍꯥꯏꯔꯝꯃꯤ ꯅꯪꯁꯨ ꯃꯦꯝꯊꯣꯏ ꯍꯣꯏꯗ ꯆꯪꯉꯨꯔꯅꯨ ꯑꯗꯨꯒ ꯃꯦꯝꯊꯣꯏꯕꯨꯁꯨ ꯑꯩꯈꯣꯏꯗ ꯆꯪꯉꯛꯇꯅꯕ ꯐꯖꯅ ꯍꯥꯏꯈꯣ ꯅꯪ ꯀꯅꯥꯅꯣ 이탄데 레바 가시다 ꯅꯪ ꯀꯩꯗꯧꯕ ꯆꯪꯉꯛꯏꯅꯣ 이마 바보 이마 ꯑꯩ ꯃꯃꯥ ꯑꯃ ꯑꯣꯏꯕꯒꯤ ꯁꯛꯂꯣꯟꯗꯨ ꯂꯧꯗꯨꯅ ꯃꯧ ꯑꯃꯒꯤ ꯃꯇꯧ ꯑꯩ ꯆꯞ ꯆꯥꯅ ꯇꯧꯖꯩ